ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯑꯁꯤꯒꯤ ꯏꯔꯥꯡꯅ ꯁꯣꯛꯍꯜꯂꯕ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯒꯤ ꯐꯤꯕꯝ ꯍꯛꯊꯦꯡꯅꯅ ꯌꯦꯡꯁꯤꯟꯅꯕꯒꯤꯗꯃꯛ ꯁꯨꯄ꯭ꯔꯤꯝ ꯀꯣꯔꯠꯀꯤ ꯖꯖ ꯃꯉꯥꯅ ꯁꯥꯕ ꯃꯤꯍꯨꯠ ꯀꯥꯡꯕꯨ ꯑꯃ ꯉꯁꯤ ꯃꯅꯤꯄꯨꯔꯗ ꯊꯨꯡꯂꯔꯦ꯫ ꯁꯦꯀ꯭ꯌꯨꯔꯤꯇꯤ ꯐꯣꯔꯁꯅ ꯀꯥꯡꯄꯣꯛꯄꯤ ꯖꯤꯂꯥꯒꯤ ꯑꯦꯜ ꯕꯣꯜꯖꯥꯡ ꯈꯨꯜꯗ ꯊꯤ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯈ꯭ꯔꯦ꯫ ꯑꯐꯕ ꯏꯁꯤꯡꯒꯤ ꯃꯔꯨꯑꯣꯏꯕ ꯑꯃꯁꯨꯡ ꯏꯁꯤꯡꯒꯤ ꯍꯧꯔꯛꯐꯝꯁꯤꯡꯕꯨ ꯅꯤꯡꯊꯤꯅ ꯉꯥꯛ ꯁꯦꯟꯕꯒꯤ ꯃꯇꯥꯡꯗ ꯃꯤꯌꯥꯝꯕꯨ ꯈꯪꯍꯟꯅꯕꯒꯤ ꯄꯥꯟꯗꯝꯗ ꯉꯁꯤ ꯋꯥꯔꯜꯗ ꯋꯥꯇꯔ ꯗꯦꯒꯤ ꯊꯧꯔꯝ ꯄꯥꯡꯊꯣꯛꯂꯤ ꯑꯃꯁꯨꯡ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯍꯧꯈꯤꯕ ꯆꯍꯤ 10ꯗ ꯁꯔꯀꯥꯔꯅ ꯔꯥꯖꯅꯤꯇꯤꯒꯤ ꯑꯣꯏꯕ ꯑꯆꯦꯠꯄ ꯐꯤꯔꯦꯞ ꯑꯃꯗꯤ ꯇꯦꯛꯅꯣꯂꯣꯖꯤ ꯁꯤꯖꯤꯟꯅꯗꯨꯅ ꯂꯩꯕꯥꯛ ꯑꯁꯤꯒꯤ ꯉꯥꯛꯁꯦꯜꯒꯤ ꯄꯥꯡꯒꯜ ꯍꯦꯟꯅ ꯀꯟꯈꯠꯍꯜꯂꯦ꯫ ꯔꯥꯖ꯭ꯌ ꯑꯁꯤꯒꯤ ꯏꯔꯥꯡꯅ ꯁꯣꯛꯍꯜꯂꯕ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯒꯤ ꯐꯤꯕꯝ ꯍꯛꯊꯦꯡꯅꯅ ꯌꯦꯡꯁꯤꯟꯅꯕꯒꯤꯗꯃꯛ ꯁꯨꯄ꯭ꯔꯤꯝ ꯀꯣꯔꯠꯀꯤ ꯖꯖ ꯃꯉꯥꯅ ꯁꯥꯕ ꯃꯤꯍꯨꯠ ꯀꯥꯡꯕꯨ ꯑꯃ ꯉꯁꯤ ꯃꯅꯤꯄꯨꯔꯗ ꯊꯨꯡꯂꯔꯦ꯫ ꯅꯦꯁꯅꯦꯜ ꯂꯤꯒꯦꯜ ꯁꯔꯚꯤꯁꯦꯁ ꯑꯣꯊꯣꯔꯤꯇꯤꯒꯤ ꯑꯦꯛꯖꯤꯀ꯭ꯌꯨꯇꯤꯚ ꯆꯦꯌꯔꯃꯦꯟꯁꯨ ꯑꯣꯏꯔꯤꯕ ꯖꯁꯇꯤꯁ BR ꯒꯚꯥꯏꯅ ꯂꯨꯆꯤꯡꯕ ꯖꯖ ꯀꯥꯡꯕꯨ ꯑꯗꯨ ꯉꯁꯤ ꯑꯌꯨꯛ ꯄꯨꯡ 9 ꯑꯗꯨꯋꯥꯏꯗ ꯏꯟꯗꯤꯒꯣ ꯐ꯭ꯂꯥꯏꯠ ꯑꯃꯗ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯈꯤ꯫ ꯃꯈꯣꯏꯒꯤ ꯃꯅꯨꯡꯗ ꯖꯁꯇꯤꯁ BR Gavai, justice Bikram ꯅꯥꯊ, ꯖꯁꯇꯤꯁ MM ꯁꯨꯟꯗ꯭ꯔꯦꯁꯟꯅ ꯑꯦꯌꯔꯄꯣꯔꯠꯇꯒꯤ ꯍꯦꯂꯤꯀꯣꯞꯇꯔ ꯇꯣꯡꯗꯨꯅ ꯆꯨꯔꯆꯥꯟꯄꯨꯔꯗ ꯆꯠꯈꯤ, ꯑꯗꯨꯒ ꯖꯁꯇꯤꯁ N Koteswar ꯑꯃꯗꯤ ꯖꯁꯇꯤꯁ KV ꯕꯤꯁ꯭ꯋꯅꯥꯊꯅ ꯏꯝꯐꯥꯜꯗ ꯂꯩꯍꯧꯈꯤ꯫ ꯆꯨꯔꯆꯥꯟꯄꯨꯔꯒꯤ ꯈꯣꯡꯆꯠ ꯑꯗꯨꯗ ꯃꯅꯤꯄꯨꯔ ꯍꯥꯏ ꯀꯣꯔꯠꯀꯤ ꯖꯖ ꯖꯁꯇꯤꯁ ꯒꯣꯜꯃꯩ ꯒꯥꯏꯐꯨꯜꯁꯤꯂꯨ, ꯔꯥꯖ꯭ꯌꯒꯤ ꯆꯤꯐ ꯁꯦꯀ꯭ꯔꯦꯇꯔꯤ PK ꯁꯤꯡ ꯑꯃꯁꯨꯡ DGP Rajiv ꯁꯤꯡꯁꯨ ꯂꯣꯏꯅꯈꯤ꯫ ꯁ꯭ꯔꯤ ꯖꯁꯇꯤꯁ BR ꯒꯚꯥꯏꯅ ꯆꯨꯔꯆꯥꯟꯄꯨꯔ ꯖꯤꯂꯥꯒꯤ ꯇꯨꯏꯕꯣꯡ ꯃꯜꯇꯤꯄꯔꯄꯁ ꯍꯣꯜꯗ legal services camp, health camp ꯑꯃꯁꯨꯡ ꯂꯤꯒꯦꯜ ꯑꯦꯗ ꯀ꯭ꯂꯤꯅꯤꯛꯁꯤꯡ ꯍꯥꯡꯗꯣꯛꯄꯒ ꯂꯣꯏꯅꯅ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯗ ꯇꯦꯡꯕꯥꯡꯒꯤ ꯄꯣꯠꯂꯝꯁꯤꯡ ꯌꯦꯟꯊꯣꯛꯀꯅꯤ꯫ ꯇꯨꯡꯗ ꯕꯤꯁꯅꯨꯄꯨꯔ ꯖꯤꯂꯥꯒꯤ ꯃꯣꯏꯔꯥꯡꯗ ꯍꯥꯡꯂꯤꯕ ꯔꯤꯂꯤꯐ ꯀꯦꯝꯞꯇ ꯇꯦꯡꯕꯥꯡꯒꯤ ꯄꯣꯠꯂꯝꯁꯤꯡ ꯌꯦꯟꯊꯣꯛꯀꯅꯤ꯫ ꯍꯌꯦꯡꯅ ꯃꯅꯤꯄꯨꯔ ꯍꯥꯏ ꯀꯣꯔꯠ ꯂꯤꯡꯈꯠꯈꯤꯕ ꯆꯍꯤ 12 ꯃꯄꯨꯡ ꯐꯥꯔꯛꯄꯒꯤ ꯊꯧꯔꯝꯗ ꯁꯔꯨꯛ ꯌꯥꯒꯅꯤ꯫ ꯀꯥꯡꯄꯣꯛꯄꯤ ꯗꯤꯁꯇ꯭ꯔꯤꯛ ꯄꯨꯂꯤꯁ ꯑꯃꯁꯨꯡ 19ꯁꯨꯕ ꯑꯁꯥꯝ ꯔꯥꯏꯐꯜꯁꯅ ꯑꯦꯜ ꯕꯣꯜꯖꯥꯡ ꯈꯨꯜꯗ ꯊꯤꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯈ꯭ꯔꯦ꯫ ꯄꯨꯂꯤꯁꯀꯤ ꯄꯥꯎꯅ ꯍꯥꯏ, ꯐꯥꯒꯠꯂꯕ ꯈꯨꯠꯂꯥꯏꯁꯤꯡ ꯑꯗꯨꯒꯤ ꯃꯅꯨꯡꯗ ꯃꯦꯒꯖꯤꯟ ꯌꯥꯎꯕ 7.62 mmꯒꯤ SLR ꯑꯅꯤ, ꯃꯦꯒꯖꯤꯟ ꯌꯥꯎꯕ .22 mmꯒꯤ ꯄꯤꯁꯇꯣꯜ ꯑꯃ, ꯏꯝꯄ꯭ꯔꯣꯚꯥꯏꯖ ꯃꯣꯔꯇꯥꯔ ꯑꯃ, ꯀꯟꯇ꯭ꯔꯤ ꯃꯦꯗ ꯄꯨꯜ ꯃꯦꯀꯥꯅꯤꯖꯝ ꯔꯥꯏꯐꯜ ꯑꯅꯤ, ꯃꯣꯔꯇꯥꯔ ꯕꯣꯝ ꯇꯔꯨꯛ, 7.62 mmꯒꯤ ꯀꯥꯞꯄ ꯌꯥꯔꯤꯕ ꯃꯔꯨ ꯅꯤꯄꯥꯟ ꯑꯃꯁꯨꯡ ꯍꯦꯟꯁꯦꯠ ꯑꯃ ꯌꯥꯎꯔꯤ꯫ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯖꯤꯂꯥꯁꯤꯡꯗ ꯌꯨꯝꯊꯣꯡ ꯌꯨꯝꯊꯣꯡꯗ ꯆꯪꯗꯨꯅ ꯃꯤ ꯃꯁꯛ ꯈꯪꯗꯣꯛꯄꯒꯤ ꯊꯧꯑꯣꯡꯁꯨ ꯆꯠꯊꯈꯤ꯫ ꯌꯨꯊ ꯐꯣꯔ ꯅꯦꯁꯅꯦꯜ ꯔꯤꯖꯦꯅꯔꯦꯁꯟ ꯍꯥꯏꯕꯁꯤꯗ ꯅꯨꯃꯤꯠ ꯅꯤꯅꯤꯒꯤ ꯑꯣꯏꯕ ꯌꯨꯊ ꯀꯟꯀ꯭ꯂꯦꯕ ꯑꯃ ꯉꯁꯤꯗꯒꯤ ꯏꯝꯐꯥꯜꯒꯤ ꯄꯦꯂꯦꯁ ꯀꯝꯄꯥꯎꯟꯗ ꯂꯩꯕ ꯂꯝꯌꯥꯟꯕ ꯁꯪꯂꯦꯟꯗ ꯍꯧꯈ꯭ꯔꯦ꯫ ꯃꯅꯤꯄꯨꯔ ꯌꯨꯊ ꯂꯤꯒ ꯃꯥꯌꯣꯜꯅ ꯁꯤꯟꯕ ꯊꯧꯔꯝ ꯑꯗꯨꯗ ꯑꯈꯪ ꯑꯍꯩ ꯀꯌꯥꯅ ꯇꯣꯉꯥꯟ ꯇꯣꯉꯥꯟꯕ ꯍꯤꯔꯝꯗ ꯋꯥ ꯉꯥꯡꯒꯅꯤ꯫ ꯕꯤꯛꯁꯤꯠ ꯚꯥꯔꯠ ꯗꯤꯁꯇ꯭ꯔꯤꯛ ꯌꯨꯊ ꯄꯥꯔꯂꯤꯌꯥꯃꯦꯟꯇꯔꯤ ꯐꯦꯁꯇꯤꯚꯦꯜ 2025 ꯍꯧꯖꯤꯛ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯂꯤ꯫ ꯏꯝꯐꯥꯜ ꯋꯦꯁ ꯅꯣꯗꯦꯜ ꯀꯦꯟꯗ꯭ꯔꯒꯤ ꯕꯤꯛꯁꯤꯠ ꯚꯥꯔꯠ ꯌꯨꯊ ꯄꯥꯔꯂꯤꯌꯥꯃꯦꯟꯠꯀꯤ ꯑꯣꯔꯒꯅꯥꯏꯖꯤꯡ ꯀꯃꯤꯇꯤꯅ ꯁꯤꯟꯕ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯑꯦꯟ ꯂꯣꯀꯦꯟꯗ꯭ꯔꯁꯨ ꯁꯔꯨꯛ ꯌꯥꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯋꯥꯔꯜꯗ ꯋꯥꯇꯔ ꯗꯦꯒꯤ ꯊꯧꯔꯝ ꯉꯁꯤ ꯄꯥꯡꯊꯣꯛꯂꯤ꯫ ꯑꯐꯕ ꯏꯁꯤꯡꯒꯤ ꯃꯔꯨꯑꯣꯏꯕ ꯑꯃꯁꯨꯡ ꯏꯁꯤꯡꯒꯤ ꯍꯧꯔꯛꯐꯝꯁꯤꯡꯕꯨ ꯅꯤꯡꯊꯤꯅ ꯉꯥꯛ ꯁꯦꯟꯕꯒꯤ ꯃꯇꯥꯡꯗ ꯃꯤꯌꯥꯝꯕꯨ ꯈꯪꯍꯟꯅꯕꯒꯤ ꯄꯥꯟꯗꯝꯗ ꯅꯨꯃꯤꯠ ꯑꯁꯤꯒꯤ ꯄꯥꯂꯟ ꯊꯧꯔꯝ ꯄꯥꯡꯊꯣꯛꯄꯅꯤ꯫ ꯒ꯭ꯂꯦꯁꯤꯌꯔꯅ ꯃꯥꯂꯦꯝꯗ ꯑꯐꯕ ꯏꯁꯤꯡ ꯐꯪꯍꯟꯕꯗ ꯂꯧꯔꯤꯕ ꯃꯔꯨꯑꯣꯏꯕ ꯊꯧꯗꯥꯡ ꯑꯗꯨꯕꯨ ꯁꯛꯈꯪꯕ ꯑꯣꯏꯅ ꯀꯨꯝꯁꯤ ꯆꯍꯤꯒꯤ ꯄꯥꯂꯟ ꯊꯧꯔꯝ ꯑꯁꯤꯒꯤ ꯊꯤꯝꯗꯤ ꯒ꯭ꯂꯦꯁꯤꯌꯔꯕꯨ ꯉꯥꯛ ꯁꯦꯟꯕ ꯍꯥꯏꯕꯁꯤꯅꯤ꯫ ꯕ꯭ꯔꯥꯖꯤꯜꯒꯤ ꯔꯤꯑꯣ ꯗꯤ ꯖꯦꯅꯦꯔꯣꯗ ꯏꯟꯚꯥꯏꯔꯟꯃꯦꯟꯠ ꯑꯃꯁꯨꯡ ꯗꯤꯕꯂꯞꯃꯦꯟꯠꯀꯤ ꯃꯇꯥꯡꯗ ꯄꯥꯡꯊꯣꯛꯈꯤꯕ ꯃꯤꯐꯝꯗ ꯌꯨꯅꯥꯏꯇꯦꯗ ꯅꯦꯁꯟꯁꯅ 1992ꯗꯒꯤ ꯋꯥꯔꯜꯗ ꯋꯥꯇꯔ ꯗꯦ ꯑꯁꯤ ꯄꯥꯡꯊꯣꯛꯅꯕ ꯂꯦꯞꯅꯈꯤꯕꯅꯤ꯫ ꯏꯁꯤꯡꯕꯨ ꯉꯥꯛ ꯁꯦꯟꯗꯨꯅ ꯊꯝꯅꯕꯒꯤ ꯃꯇꯥꯡꯗ ꯃꯤꯌꯥꯝꯕꯨ ꯅꯤꯡꯊꯤꯅ ꯈꯪꯍꯟꯅꯕꯒꯤ ꯊꯧꯔꯝ ꯀꯌꯥ ꯉꯁꯤꯒꯤ ꯃꯥꯂꯦꯝꯒꯤ ꯃꯐꯝ ꯀꯌꯥꯗ ꯄꯥꯡꯊꯣꯛꯅꯔꯤ꯫ ꯀꯦꯟꯗ꯭ꯔꯅꯁꯨ ꯉꯁꯤ ꯍꯔꯤꯌꯥꯅꯥꯒꯤ ꯄꯟꯆꯀꯨꯂꯥꯗ ꯖꯜ ꯁꯛꯇꯤ ꯑꯚꯤꯌꯥꯟ ꯀꯦꯆ ꯗ ꯔꯦꯟ 2025 ꯍꯧꯗꯣꯛꯀꯅꯤ꯫ ꯀꯦꯝꯄꯦꯟ ꯑꯁꯤ ꯖꯜ ꯁꯛꯇꯤ ꯃꯟꯇ꯭ꯔꯥꯂꯣꯏꯅ ꯏꯟꯚꯥꯏꯔꯟꯃꯦꯟꯠ, ꯐꯣꯔꯦꯁꯠ ꯑꯃꯁꯨꯡ ꯀ꯭ꯂꯥꯏꯃꯦꯠ ꯆꯦꯟꯖ ꯃꯟꯇ꯭ꯔꯥꯂꯣꯏ ꯑꯃꯗꯤ ꯍꯔꯤꯌꯥꯅꯥ ꯁꯔꯀꯥꯔꯒ ꯄꯨꯟꯅ ꯄꯥꯏꯈꯠꯄꯅꯤ꯫ ꯊꯧꯔꯝꯗꯨꯗ ꯀꯦꯟꯗ꯭ꯔꯒꯤ ꯖꯜ ꯁꯛꯇꯤ ꯃꯟꯇ꯭ꯔꯤ ꯁꯤ.ꯑꯥꯔ. ꯄꯇꯤꯜ ꯑꯃꯁꯨꯡ ꯍꯔꯤꯌꯥꯅꯥꯒꯤ ꯃꯨꯈ꯭ꯌ ꯃꯟꯇ꯭ꯔꯤ ꯅꯥꯌꯕ ꯁꯤꯡ ꯁꯥꯏꯅꯤꯁꯨ ꯁꯔꯨꯛ ꯌꯥꯒꯅꯤ꯫ ꯄꯥꯂꯟ ꯊꯧꯔꯝ ꯑꯁꯤꯒ ꯃꯔꯤ ꯂꯩꯅꯅ ꯃꯅꯤꯄꯨꯔꯗꯁꯨ ꯉꯁꯤ Sustainable Water Resource Management: Issues, Challenges and Solution ꯍꯥꯏꯕꯁꯤꯗ ꯅꯣꯡꯃꯒꯤ ꯑꯣꯏꯕ ꯖꯥꯇꯤꯒꯤ ꯁꯦꯃꯤꯅꯥꯔ ꯑꯃꯗꯤ ꯋꯥꯔꯜꯗ ꯋꯥꯇꯔ ꯗꯦꯒꯤ ꯄꯥꯂꯟ ꯊꯧꯔꯝ ꯉꯁꯤ ꯃꯅꯤꯄꯨꯔ ꯌꯨꯅꯤꯚꯔꯁꯤꯇꯤꯒꯤ ꯏꯟꯚꯥꯏꯔꯟꯃꯦꯟꯇꯦꯜ ꯁꯥꯏꯟꯁ ꯕꯤꯚꯥꯒꯀꯤ ꯁꯦꯃꯤꯅꯥꯔ ꯍꯣꯜꯗ ꯄꯥꯡꯊꯣꯛꯈ꯭ꯔꯦ꯫ ꯊꯧꯔꯝꯗꯨꯗ ꯑꯈꯪ ꯑꯍꯩ ꯀꯌꯥꯅ ꯋꯥ ꯉꯥꯡꯈꯤ꯫ ꯀꯥꯡꯄꯣꯛꯄꯤ ꯖꯤꯂꯥꯒꯤ ꯁꯥꯏꯀꯨꯜ ꯁꯕ ꯗꯤꯕꯤꯖꯟꯒꯤ ꯈꯨꯜ ꯀꯌꯥꯗꯁꯨ ꯉꯁꯤ ꯃꯤꯌꯥꯝ ꯄꯨꯟꯅ ꯏꯁꯤꯡꯕꯨ ꯅꯤꯡꯊꯤꯅ ꯉꯥꯛ ꯁꯦꯟꯅꯕ ꯑꯃꯗꯤ ꯅꯤꯌꯣꯝ ꯆꯨꯝꯅ ꯁꯤꯖꯤꯟꯅꯅꯕ ꯋꯥꯁꯛ ꯂꯧꯃꯤꯟꯅꯈꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯂꯨꯆꯤꯡꯕ ꯁꯔꯀꯥꯔꯒꯤ ꯇꯦꯔꯣꯔꯤꯖꯝꯒꯤ ꯃꯥꯌꯣꯛꯇ ꯆꯪꯁꯤꯟꯕ ꯊꯧꯁꯤꯜꯕꯨ ꯍꯦꯟꯅ ꯆꯦꯠꯁꯤꯜꯍꯟꯈ꯭ꯔꯦ꯫ ꯔꯥꯖ꯭ꯌ ꯁꯚꯥꯗ ꯉꯔꯥꯡ ꯒ꯭ꯔꯤꯍ ꯃꯟꯇ꯭ꯔꯥꯂꯣꯏꯒꯤ ꯃꯇꯥꯡꯗ ꯈꯟꯅ ꯅꯩꯅꯕꯒꯤ ꯄꯥꯎꯈꯨꯝ ꯄꯤꯔꯗꯨꯅ ꯁ꯭ꯔꯤ ꯁꯥꯍꯅ ꯍꯥꯏ, ꯍꯧꯈꯤꯕ ꯆꯍꯤ 10ꯗ ꯁꯔꯀꯥꯔꯅ ꯔꯥꯖꯅꯤꯇꯤꯒꯤ ꯑꯣꯏꯕ ꯑꯆꯦꯠꯄ ꯐꯤꯔꯦꯞ ꯑꯃꯗꯤ ꯇꯦꯛꯅꯣꯂꯣꯖꯤꯁꯤꯡ ꯁꯤꯖꯤꯟꯅꯗꯨꯅ ꯂꯩꯕꯥꯛ ꯑꯁꯤꯒꯤ ꯉꯥꯛꯁꯦꯜꯒꯤ ꯄꯥꯡꯒꯜ ꯍꯦꯟꯅ ꯀꯟꯈꯠꯍꯜꯂꯦ꯫ ꯃꯍꯥꯛꯅ ꯍꯥꯏ, ꯃꯃꯥꯡꯗꯗꯤ ꯂꯩꯕꯥꯛ ꯑꯁꯤꯅ ꯃꯔꯨꯑꯣꯏꯕ ꯁꯤꯡꯅꯕ ꯑꯍꯨꯝ, ꯖꯝꯃꯨ ꯀꯥꯁꯃꯤꯔꯒꯤ ꯇꯦꯔꯣꯔꯤꯖꯝ, ꯂꯦꯐꯠ ꯋꯤꯡ ꯑꯦꯛꯁꯇ꯭ꯔꯤꯃꯤꯖꯝ ꯑꯃꯁꯨꯡ ꯑꯋꯥꯡ ꯅꯣꯡꯄꯣꯛ ꯂꯝꯗꯝꯒꯤ ꯂꯥꯜꯍꯧꯕꯒꯤ ꯏꯔꯥꯡ ꯑꯁꯤꯅ ꯂꯩꯕꯥꯛ ꯑꯁꯤꯒꯤ ꯆꯥꯎꯈꯠꯄꯒꯤ ꯂꯝꯕꯤꯗ ꯆꯥꯎꯅ ꯑꯄꯟꯕ ꯄꯤꯈꯤ꯫ ꯃꯍꯥꯛꯅ ꯍꯥꯏ, आतंकवाद को जड़ से उखाड़ने के लिए हम प्रतिबद्ध हैं और मैं फिर से एक बार कहता हूं, 31 मार्च 2026 को यह देश नक्सलवाद से मुक्त हो जाएगा। कश्मीर में अब शांति है। नॉर्थ ईस्ट में भी सारे उग्रवादी लगभग लगभग सरेंडर कर चुके हैं। नॉर्थ ईस्ट में भी विकास का रास्ता प्रशस्त हो चुका है और पूरा देश मोदी जी के नेतृत्व में आगे बढ़ रहा है। ꯕꯤꯍꯥꯔ ꯔꯥꯖ꯭ꯌ ꯁꯦꯝꯈꯤꯕꯒꯤ 113ꯁꯨꯕ ꯄꯥꯂꯟ ꯊꯧꯔꯝ ꯉꯁꯤ ꯄꯥꯡꯊꯣꯛꯂꯤ꯫ ꯔꯥꯖ꯭ꯌ ꯑꯁꯤ 1912ꯒꯤ ꯃꯥꯔꯆ 22 ꯕ꯭ꯔꯤꯇꯤꯁꯅ ꯄꯥꯜꯂꯤꯉꯩ ꯃꯇꯝꯗ ꯕꯦꯡꯒꯣꯜ ꯄ꯭ꯔꯦꯁꯤꯗꯦꯟꯁꯤꯗꯒꯤ ꯈꯥꯏꯗꯣꯛꯂꯒ ꯁꯦꯝꯈꯤꯕꯅꯤ꯫ ꯅꯨꯃꯤꯠ ꯑꯁꯤꯕꯨ ꯕꯤꯍꯥꯔ ꯗꯤꯕꯁ ꯍꯥꯏꯅꯁꯨ ꯄꯥꯂꯟ ꯇꯧꯔꯤ꯫ ꯅꯨꯃꯤꯠ ꯑꯁꯤꯒꯤ ꯃꯄꯨꯡ ꯑꯣꯏꯕ ꯊꯧꯔꯝ ꯄꯥꯠꯅꯥꯒꯤ ꯒꯥꯟꯙꯤ ꯃꯩꯗꯥꯟꯗ ꯄꯥꯡꯊꯣꯛꯀꯅꯤ꯫ ꯊꯧꯔꯝꯗꯨꯗ ꯃꯨꯈ꯭ꯌ ꯃꯟꯇ꯭ꯔꯤ ꯅꯤꯇꯤꯁ ꯀꯨꯃꯥꯔꯅ ꯔꯥꯖ꯭ꯌ ꯁꯔꯀꯥꯔꯒꯤ ꯇꯣꯉꯥꯟ ꯇꯣꯉꯥꯟꯕ ꯕꯤꯚꯥꯒꯁꯤꯡꯒꯤ ꯊꯕꯛ ꯊꯧꯔꯝꯁꯤꯡ ꯎꯠꯄ ꯅꯨꯃꯤꯠ 3ꯅꯤꯒꯤ ꯑꯣꯏꯕ ꯃꯦꯒꯥ ꯏꯚꯦꯟꯠ ꯑꯃ ꯍꯧꯗꯣꯛꯀꯅꯤ꯫ ꯚꯥꯔꯠꯅ ꯍꯥꯏꯔꯤ, ꯉꯝꯈꯩ ꯋꯥꯡꯃꯗꯒꯤ ꯇꯦꯔꯣꯔꯤꯖꯝꯒꯤ ꯊꯧꯑꯣꯡ ꯆꯠꯊꯕꯁꯤꯡꯕꯨ ꯃꯄꯨꯡ ꯐꯥꯅ ꯁꯧꯒꯠꯄ ꯄꯥꯀꯤꯁꯇꯥꯟꯒꯤ ꯊꯧꯑꯣꯡ ꯑꯁꯤ ꯂꯩꯕꯥꯛ ꯑꯁꯤꯒꯤ ꯁꯥꯟꯇꯤ ꯑꯃꯗꯤ ꯁꯨꯔꯛꯁꯥꯒꯤ ꯂꯝꯕꯤꯗ ꯆꯥꯎꯅ ꯑꯄꯟꯕ ꯑꯃ ꯑꯣꯏꯔꯤ꯫ ꯄꯥꯀꯤꯁꯇꯥꯟꯅ ꯖꯥꯀꯤꯔ ꯅꯥꯌꯦꯛꯄꯨ ꯂꯩꯍꯜꯂꯤꯕ ꯑꯃꯁꯨꯡ ꯃꯍꯥꯛꯀ ꯃꯀꯣꯛ ꯊꯣꯡꯕ ꯂꯨꯆꯤꯡꯕ ꯀꯌꯥꯒ ꯎꯅꯔꯤꯕ ꯑꯁꯤꯒꯤ ꯃꯇꯥꯡꯗ ꯅ꯭ꯌꯨ ꯗꯦꯜꯂꯤꯗ ꯄꯥꯎꯃꯤꯁꯤꯡꯗ ꯋꯥ ꯉꯥꯡꯕꯗ ꯃꯄꯥꯜ ꯊꯧꯔꯝ ꯃꯟꯇ꯭ꯔꯥꯂꯣꯏꯒꯤ ꯃꯆꯤꯟ ꯆꯠꯄ ꯃꯤꯁꯛ ꯔꯟꯙꯤꯔ ꯖꯁꯋꯥꯜꯅ ꯍꯥꯏ, ꯄꯥꯀꯤꯁꯇꯥꯟꯅ ꯖꯥꯀꯤꯔ ꯅꯥꯌꯦꯛꯄꯨ ꯑꯁꯨꯝꯅ ꯂꯣꯏꯅꯔꯤꯕ ꯊꯧꯑꯣꯡ ꯑꯁꯤ ꯍꯟꯗꯛꯀꯤ ꯑꯁꯤꯅ ꯑꯍꯥꯟꯕ ꯅꯠꯇꯦ꯫ ꯃꯁꯤ ꯚꯥꯔꯠꯅ ꯐꯥꯒꯗꯕꯒꯤ ꯇꯥꯟꯅꯔꯤꯕ ꯃꯤꯁꯛ ꯑꯃꯕꯨ ꯁꯧꯒꯠꯄꯒꯤ ꯊꯧꯑꯣꯡꯅꯤ ꯍꯥꯏꯅꯁꯨ ꯃꯍꯥꯛꯅ ꯃꯈꯥ ꯇꯥꯈꯤ꯫ ꯑꯦꯀꯥꯗꯃꯤꯛ ꯁꯦꯁꯟ 2023-24ꯒꯤ ꯑꯣꯏꯅ ꯁꯦꯗꯨꯜ ꯇ꯭ꯔꯥꯏꯕ ꯃꯍꯩꯔꯣꯏꯁꯤꯡꯒꯤ ꯄꯣꯁ ꯃꯦꯇ꯭ꯔꯤꯛ ꯁ꯭ꯀꯣꯂꯥꯔꯁꯤꯞ ꯑꯝꯕ꯭ꯔꯦꯂꯥ ꯁ꯭ꯀꯤꯝꯒꯤ ꯃꯈꯥꯗ ꯃꯦꯘꯥꯂꯌꯒꯤ ꯑꯣꯏꯅ ꯂꯨꯄꯥ ꯀꯣꯇꯤ 85 ꯂꯥꯈ 77 ꯂꯣꯝꯒꯤ ꯑꯔꯣꯏꯕ ꯏꯟꯁꯇꯣꯜꯃꯦꯟꯠ ꯀꯦꯟꯗ꯭ꯔꯅ ꯀꯥꯏꯊꯣꯛꯈ꯭ꯔꯦ꯫ ꯁꯦꯟꯐꯝ ꯑꯁꯤ ꯂꯥꯛꯂꯤꯕ ꯅꯣꯡꯃ ꯅꯤꯅꯤ ꯑꯁꯤꯒꯤ ꯃꯅꯨꯡꯗ ꯃꯍꯩꯔꯣꯏꯁꯤꯡꯒꯤ ꯑꯦꯀꯥꯎꯟꯠꯇ ꯍꯥꯞꯆꯤꯜꯂꯒꯅꯤ ꯍꯥꯏꯅ ꯃꯨꯈ꯭ꯌ ꯃꯟꯇ꯭ꯔꯤ ꯀꯣꯟꯔꯥꯗ ꯀꯦ ꯁꯪꯃꯥꯅ ꯉꯔꯥꯡ ꯁꯣꯁꯤꯌꯦꯜ ꯃꯦꯗꯤꯌꯥꯗ ꯐꯣꯡꯗꯣꯛꯈ꯭ꯔꯦ꯫ ꯅꯥꯒꯥꯂꯦꯟꯗꯒꯤ ꯔꯥꯖ꯭ꯌꯄꯥꯜ ꯂꯥ ꯒꯅꯦꯁꯟꯅ ꯍꯥꯏꯔꯤ, ꯑꯋꯥꯡ ꯅꯣꯡꯄꯣꯛ ꯂꯝꯗꯝ ꯑꯁꯤ ꯂꯦꯞꯇꯅ ꯍꯣꯡꯂꯛꯂꯤꯕ ꯃꯇꯝꯒꯤ ꯊꯧꯑꯣꯡꯁꯤꯡ ꯑꯃꯗꯤ ꯃꯍꯧꯁꯥꯗꯒꯤ ꯂꯩꯔꯛꯂꯕ ꯒ꯭ꯌꯥꯟ ꯂꯧꯁꯤꯡꯒꯤ ꯊꯧꯑꯣꯡꯁꯤꯡ ꯉꯥꯛ ꯁꯦꯟꯗꯨꯅ ꯊꯝꯕꯒꯤ ꯂꯪꯗꯥꯏꯗ ꯂꯩꯔꯤ꯫ Sociological Association of North East Indiaꯒꯤ ꯖꯥꯛꯐꯨ ꯈ꯭ꯔꯤꯁꯇꯤꯌꯥꯟ ꯀꯣꯂꯦꯖꯗ ꯄꯥꯡꯊꯣꯛꯈꯤꯕ ꯑꯍꯥꯟꯕ ꯆꯍꯤꯒꯤ ꯃꯤꯐꯝꯗ ꯋꯥ ꯉꯥꯡꯕꯗ ꯔꯥꯖ꯭ꯌꯄꯥꯜꯅ ꯍꯥꯏ, ꯃꯍꯧꯁꯥꯗꯒꯤ ꯂꯩꯔꯛꯂꯕ ꯃꯤꯑꯣꯏꯁꯤꯡ ꯑꯃꯗꯤ ꯂꯥꯏꯔꯕ ꯀꯥꯡꯂꯨꯞꯁꯤꯡꯒꯤ ꯈꯣꯜꯂꯥꯎ ꯑꯁꯤ ꯃꯍꯩ ꯃꯁꯤꯡ ꯇꯝꯕ ꯑꯃꯗꯤ ꯊꯧꯁꯤꯜ ꯊꯧꯑꯣꯡꯁꯤꯡꯗ ꯌꯥꯝꯅꯃꯛ ꯃꯔꯨ ꯑꯣꯏ꯫ KBWA ꯃꯌꯥꯡ ꯏꯝꯐꯥꯜ ꯀꯣꯛꯆꯥꯏ ꯄ꯭ꯂꯦꯒ꯭ꯔꯥꯎꯟꯗ ꯆꯠꯊꯔꯤꯕ 47ꯁꯨꯕ ꯖꯨꯅꯤꯌꯔ ꯕꯣꯏꯁ ꯒꯔꯜꯁ ꯍꯦꯟꯗꯕꯣꯜ ꯇꯣꯔꯅꯥꯃꯦꯟꯠꯀꯤ ꯉꯁꯤ ꯑꯌꯨꯛ ꯁꯥꯟꯅꯈꯤꯕ ꯂꯤꯒ ꯔꯥꯎꯟꯗꯒꯤ ꯑꯔꯣꯏꯕ ꯃꯦꯆꯇ KBWA ꯃꯌꯥꯡ ꯏꯝꯐꯥꯜꯅ SSC ꯈꯨꯔꯥꯏꯕꯨ ꯄꯥꯟꯖꯜ 26-12ꯗ ꯃꯥꯏꯊꯤꯕ ꯄꯤꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯖ꯭ꯌ ꯑꯁꯤꯒꯤ ꯏꯔꯥꯡꯅ ꯁꯣꯛꯍꯜꯂꯕ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯒꯤ ꯐꯤꯕꯝ ꯍꯛꯊꯦꯡꯅꯅ ꯌꯦꯡꯁꯤꯟꯅꯕꯒꯤꯗꯃꯛ ꯁꯨꯄ꯭ꯔꯤꯝ ꯀꯣꯔꯠꯀꯤ ꯖꯖ ꯃꯉꯥꯅ ꯁꯥꯕ ꯃꯤꯍꯨꯠ ꯀꯥꯡꯕꯨ ꯑꯃ ꯉꯁꯤ ꯃꯅꯤꯄꯨꯔꯗ ꯊꯨꯡꯂꯔꯦ꯫ ꯁꯦꯀ꯭ꯌꯨꯔꯤꯇꯤ ꯐꯣꯔꯁꯅ ꯀꯥꯡꯄꯣꯛꯄꯤ ꯖꯤꯂꯥꯒꯤ N ꯕꯣꯜꯖꯥꯡ ꯈꯨꯜꯗ ꯊꯤꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯂꯦ꯫ ꯑꯐꯕ ꯏꯁꯤꯡꯒꯤ ꯃꯔꯨꯑꯣꯏꯕ ꯑꯃꯁꯨꯡ ꯏꯁꯤꯡꯒꯤ ꯍꯧꯔꯛꯐꯝꯕꯨ ꯅꯤꯡꯊꯤꯅ ꯉꯥꯛ ꯁꯦꯟꯕꯒꯤ ꯃꯇꯥꯡꯗ ꯃꯤꯌꯥꯝꯕꯨ ꯅꯤꯡꯊꯤꯅ ꯈꯪꯍꯟꯅꯕꯒꯤ ꯄꯥꯟꯗꯝꯗ ꯉꯁꯤ ꯋꯥꯔꯜ ꯋꯥꯇꯔ ꯗꯦꯒꯤ ꯄꯥꯂꯟ ꯊꯧꯔꯝ ꯄꯥꯡꯊꯣꯛꯂꯤ ꯑꯃꯁꯨꯡ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯍꯧꯈꯤꯕ ꯆꯍꯤ 10ꯗ ꯁꯔꯀꯥꯔꯅ ꯔꯥꯖꯅꯤꯇꯤꯒꯤ ꯑꯣꯏꯕ ꯑꯆꯦꯠꯄ ꯐꯤꯔꯦꯞ ꯑꯃꯗꯤ ꯇꯦꯛꯅꯣꯂꯣꯖꯤ ꯁꯤꯖꯤꯟꯅꯗꯨꯅ ꯂꯩꯕꯥꯛ ꯑꯁꯤꯒꯤ ꯉꯥꯛꯁꯦꯜꯒꯤ ꯄꯥꯡꯒꯜ ꯍꯦꯟꯅ ꯀꯟꯈꯠꯍꯜꯂꯦ꯫ ꯄꯥꯎ ꯂꯣꯏꯖꯔꯦ꯫